ꯑꯩꯍꯥꯛ ꯃꯅꯤꯄꯨꯔꯒꯤ CM ꯑꯣꯏꯕꯤꯔꯤꯕ ꯃꯤꯁꯇꯔ ꯕꯤꯔꯦꯟꯗ ꯑꯩ ꯋꯥꯍꯪ ꯈꯔ ꯊꯝꯖꯅꯤꯡꯉꯤ ꯃꯗꯨꯗꯤ ꯅꯍꯥꯛꯀꯤ ꯃꯥꯡꯒꯣꯟ ꯐꯥꯎꯕꯗ ꯅꯪꯅ law and order maintain ꯇꯧꯕ ꯉꯝꯗꯕ law and order ꯊꯝꯕ ꯉꯝꯗꯕ ꯉꯥꯛꯄ ꯉꯝꯗꯕ ꯅꯪꯕꯨ ꯀꯔꯝ ꯍꯥꯏꯅ ꯃꯣꯔꯦꯗ ꯃꯩꯇꯩ ꯀꯣꯃꯥꯟꯗꯣ ꯐꯣꯔꯁ ꯑꯗꯨꯒ ꯑꯇꯣꯞꯄ ꯃꯌꯥꯝ ꯊꯥꯖꯤꯜꯂꯒ law and order ꯉꯥꯛꯀꯦ ꯍꯥꯏꯅ ꯈꯜꯂꯤꯕ꯭ꯔꯥ ꯉꯔꯥꯡ इचिल नाव पांगल सिंह मी मरी खुदा का कापथुरे हत्तुए मी तरा हेन सोए अदुगा हॉस्पिटल दा अमुक आवा शिरे हेन से पाउ ताई अदुद मो मी मंगा सुरे हां अदुगा इफाल मनुंग दा अरंबाई तेंगोल गा UNLF सिंह ना अदुगा PLS सिंह ना खुदलाई पारेगा गाड़ी तो कोई चल ऑटोमेटिक राइफल पारेगा कई से तौदबा एक्शन से लो खत्तबा लॉ एंड ऑर्डर लेत्रबा हाँ लॉ एंड ऑर्डर ngakpung ngamdaba मेंटेन तौबा ngamdaba CM amana करम हैना नंगी मांगोंदा ना मांगोन बा फावबदा नंगी लॉ एंड ऑर्डर मेंटेन तौबा ngamdaba दुबो करम हैना मोरे दे चलगा लॉ एंड ऑर्डर मेंटेन तौगे हैब्रा फेल completely fail यामने काइनगाई ने मणिपुर की इतिहास दा इंडिया की इतिहास दा सिगुंबा थौदोक से सुपथोक थोक्तरे नंग हेक CM कारकपदगी मणिपुर से पुंग चाय चारबने सुप नंगायबा लमसे अमगा अमा येंगथीना हनबा अमद मिचंग चंगगा अमद अमाबो येंगथी हनबा सिने अनि सुबदा हंदकी लानसी Meitei's wars on the cookies ne Meitei loinamak ay condemn tawde adubu Biren's war on the cookies haina ay lauthokke aduna sida Meitei mayam isingna Meitei mayam moi thamoi changba nate lan pamdaba miyamna nei khangi adu Biren's wars on the cookies ne aduna asi iching na Meitei mayam sokra society loina soi cookie mayam loina soi naga su soi aduga muslim pangal su soi ha gorkha mayam su sokra bani aduna aina hainingi sene Biren's wars on the cookies ne aduna moreda karigino nang first thajinge aragadi purely Meitei ngakta thajilo dana karigino non Meiteis mayam su thajinba horen ichingna cookies singna इचना कोकी सिंगा खुद सोकना तारगदी इखोई नागा सिंसु अते गोरखा सिंसु इचना पांगा सिंसु आयुदा सोदना यावरमगनी मोइसु सियो हब्रो मोइसु सिसुन हब्रो अदो मोइ सिबा कांदा हरेंदी कुकी सिंगना नागा द कापी पांगल द कापी नेपाली द कापी हेरा लाउथोगा इरांग से हेना चाउथोग हनगे हेब्रा असी बिरन फजन खनबियो असी सुगुंबस तौराइगदबने एखोय Meitei state force sing sikana nasu thajabidrabane especially cookie sing na thajadre maramdi May 3 digi yum mei thabada commando na luchingbane ni kapada commando na luchingbane ha aduga tongsing hangsing chahi teret angang adu mamaga magi antiga commando sing na puraga Meitei mopta sinnabane moi khutta pithoga moina mei thahanbane
ꯑꯗꯨꯒꯨꯝꯕ ꯁ꯭ꯇꯦꯠ ꯐꯣꯔꯁꯇꯨ ꯀꯅꯥꯅ ꯊꯥꯖꯒꯗ꯭ꯔꯣ ꯅꯣꯡꯄꯣꯛ ꯁꯦꯛꯃꯥꯏꯒꯤ ꯊꯧꯗꯣꯛꯇ ꯅꯣꯡꯄꯣꯛ ꯁꯦꯛꯃꯥꯏ ꯊꯧꯗꯣꯛꯇ ꯅꯨꯄꯤ ꯑꯅꯤꯗꯨꯅ ꯃꯣꯏ ꯄꯨꯂꯤꯁ ꯃꯅꯤꯄꯨꯔ ꯄꯨꯂꯤꯁ ꯀꯃꯥꯟꯗꯣꯅ ꯀꯟꯕꯤꯒꯗ꯭ꯔꯥ ꯍꯥꯏꯔꯒ ꯍꯥꯏꯗꯨꯅ ꯃꯣꯏꯅ ꯄꯨꯂꯤꯁ ꯁ꯭ꯇꯦꯁꯟꯗ ꯆꯪꯕꯅꯤ ꯄꯨꯂꯤꯁꯁꯤꯡꯅ ꯀꯔꯤ ꯇꯧꯏ ꯃꯣꯏ ꯄꯨꯂꯤꯁ ꯀꯃꯥꯟꯗꯣꯁꯤꯡꯅ ꯅꯨꯄꯤ ꯑꯅꯤꯗꯨꯕꯨ ꯑꯗꯨ ꯃꯩꯇꯩ ꯃꯣb ꯑꯗꯨꯗ ꯄꯤꯊꯣꯛꯑꯒ ꯃꯣꯏꯅ ꯅꯦꯀꯦꯠ ꯄꯔꯦꯗ ꯇꯧꯏ ꯑꯗꯨꯒ ꯔꯦꯞ ꯇꯧꯏ ꯑꯗꯨꯒꯨꯝꯕ ꯀꯝꯃ꯭ꯌꯨꯅꯦꯜ ꯁ꯭ꯇꯦꯠ ꯐꯣꯔꯁ ꯑꯗꯨꯕꯨ ꯀꯔꯝ ꯍꯥꯏꯅ ꯃꯣꯔꯦꯗ ꯅꯣꯏ ꯊꯥꯖꯤꯟꯕ꯭ꯔꯣ ꯑꯗꯨꯏꯗꯤ ꯁꯥꯟꯇꯤ ꯄꯥꯝꯕ ꯅꯠꯇꯦ ꯍꯥꯏꯕ ꯏꯔꯥꯡ ꯊꯣꯛꯁꯅꯨ ꯍꯥꯠꯅꯁꯅꯨ ꯀꯥꯞꯅꯁꯅꯨ ꯍꯥꯏꯕꯅꯤ ꯍꯥꯏꯕ ꯁꯣꯝꯗ ꯀꯨꯀꯤꯁꯤꯡꯅ ꯍꯥꯏꯕꯁꯤꯗꯤ ꯄꯣꯂꯤꯇꯤꯀꯦꯜ ꯁꯣꯂꯨꯁꯟ ꯑꯃ ꯂꯥꯛꯇ꯭ꯔꯤ ꯐꯥꯎꯕ ꯐꯖꯅ ꯇꯣꯉꯥꯟ ꯂꯩꯕ ꯁꯣꯂꯨꯁꯟ ꯂꯥꯛꯄ ꯃꯇꯝꯗ ꯂꯩꯃꯤꯟꯅꯒꯦꯔꯥ ꯍꯤꯡꯃꯤꯟꯅꯒꯦꯔꯥ ꯀꯔꯤꯔꯥ ꯑꯃ ꯇꯧꯒꯅꯤ ꯑꯗꯨꯕꯨꯗꯤ ꯁꯣꯏꯗꯅ ꯂꯥꯛꯀꯅꯤ ꯑꯗꯣ ꯍꯧꯖꯤꯛ ꯄꯣꯂꯤꯇꯤꯀꯦꯜ ꯁꯣꯂꯨꯁꯟ ꯂꯩꯇ꯭ꯔꯤꯕꯅꯤꯅ ꯑꯁꯤ ꯀꯝꯃ꯭ꯌꯨꯅꯦꯜ ꯐꯣꯔꯁ ꯑꯁꯤꯡꯁꯤ ꯄꯨꯊꯣꯛꯎ ꯃꯣꯔꯦꯗꯒꯤ ꯄꯨꯊꯣꯛꯎ ꯍꯥꯏꯕꯁꯤ ꯍꯟꯖꯤꯟꯅ ꯍꯥꯏꯔꯕꯅꯤ ꯑꯗꯨ ꯄꯨꯊꯣꯛꯇꯦ ꯔꯤꯑꯦꯟꯐꯣꯔꯁꯃꯦꯟ ꯍꯟꯖꯤꯟꯅ ꯔꯤꯑꯦꯟꯐꯣꯔꯁꯃꯦꯟ ꯊꯥꯖꯤꯜꯂꯤ ꯍꯧꯖꯤꯛ ꯈꯨꯠ ꯁꯣꯛꯅꯔꯦ ꯀꯃꯩ ꯑꯃ ꯁꯣꯏ ꯏꯆꯤꯜ ꯏꯅꯥꯎ ꯀꯕꯨꯏ ꯃꯆꯥ ꯑꯃꯁꯨ ꯁꯣꯏ ꯍꯣꯔꯦꯟꯗꯤ ꯀꯕꯨꯏ ꯃꯆꯥꯗꯨ ꯁꯤꯔꯛꯄ ꯀꯥꯟꯗ ꯀꯕꯨꯏ ꯃꯌꯥꯝꯁꯤ ꯁꯥꯎꯍꯜꯂꯒ ꯀꯨꯀꯤꯁꯤꯡꯁꯤꯗ ꯂꯥꯟ ꯇꯧꯍꯟꯒꯦ ꯍꯥꯏꯕ꯭ꯔꯥ ꯍꯣꯔꯦꯟ ꯒꯣꯔꯈꯥ ꯃꯆꯥ ꯑꯃ ꯁꯤꯕ ꯃꯇꯝꯗ ꯒꯣꯔꯈꯥ ꯃꯌꯥꯝꯁꯤ ꯁꯥꯎꯍꯜꯂꯒ ꯀꯨꯀꯤꯁꯤꯡꯗ ꯂꯥꯟ ꯇꯧꯍꯟꯒꯦ ꯍꯥꯏꯕ꯭ꯔꯥ ꯀꯔꯤꯅꯣ ꯕꯤꯔꯟꯒꯤ ꯇꯦꯛꯇꯤꯁ ꯑꯁꯤ ꯆꯨꯝꯗꯦꯀꯣ ꯑꯗꯨꯅ ꯃꯅꯤꯄꯨꯔꯗ ꯍꯧꯖꯤꯛ ꯃꯣꯔꯦꯒꯤ ꯐꯤꯕꯝꯁꯤ ꯁꯥꯟꯇꯤ ꯂꯥꯛꯍꯟꯒꯦ ꯍꯥꯏꯕ ꯇꯥꯔꯒꯗꯤ ꯑꯁꯤ ꯀꯝꯃ꯭ꯌꯨꯅꯦꯜ ꯃꯩꯇꯩ ꯐꯣꯔꯁꯁꯤꯡꯁꯤ ꯄꯨꯊꯣꯛꯑꯣ ꯂꯣꯏꯅ ꯋꯤꯗ꯭ꯔꯣ ꯇꯧꯔꯣ ꯑꯗꯨꯑꯣꯏꯗꯤ ꯁꯥꯟꯇꯤ ꯂꯥꯛꯑꯅꯤ ꯆꯨꯔꯆꯥꯟꯄꯨꯔꯗ ꯃꯩꯇꯩ ꯐꯣꯔꯁ ꯂꯩꯇꯦ ꯑꯗ ꯍꯧꯖꯤꯛ ꯀꯥꯡꯄꯣꯛꯄꯤꯗ ꯃꯩꯇꯩ ꯐꯣꯔꯁ ꯂꯩꯇꯦ ꯁꯥꯟꯇꯤ ꯂꯩꯌꯦ ꯏꯝꯐꯥꯜ ꯃꯅꯨꯡꯗ ꯍꯧꯖꯤꯛꯀꯤ ꯀꯨꯀꯤꯁꯤꯡ ꯂꯩꯇꯦ ꯁꯥꯟꯇꯤ ꯂꯩꯌꯦ ꯏꯝꯐꯥꯜꯗ ꯀꯨꯀꯤ ꯆꯪꯕ ꯌꯥꯕ꯭ꯔꯥ ꯃꯣꯏ ꯀꯩꯅꯣ ꯀꯥꯡꯇꯨꯝꯕꯤ ꯍꯦꯟꯕ ꯌꯥꯕ꯭ꯔꯥ ꯍꯦꯟꯕ ꯌꯥꯗꯦꯕ ꯍꯦꯛꯇ ꯍꯦꯜꯂꯗꯤ ꯀꯨꯀꯤꯁꯤꯡ ꯍꯤꯡꯅ ꯍꯜꯂꯛꯇꯦ ꯑꯗꯨꯅ ꯀꯨꯀꯤꯁꯤꯡ ꯑꯁꯤ ꯏꯝꯐꯥꯜꯗ ꯂꯩꯇꯕꯒꯤ ꯏꯝꯐꯥꯜꯗ ꯁꯥꯟꯇꯤ ꯂꯩꯕꯅꯤ ꯏꯔꯥꯡ ꯊꯣꯛꯇꯕꯅꯤ ꯑꯗꯨꯅ ꯃꯣꯔꯦꯗ ꯃꯩꯇꯩꯁꯤꯡ ꯍꯟꯖꯤꯟ ꯊꯣꯝꯖꯤꯟꯍꯟꯕꯒꯤ ꯃꯣꯔꯦꯗ ꯏꯔꯥꯡ ꯊꯣꯛꯄꯅꯤ ꯑꯗꯨ ꯈꯪꯅ ꯍꯦꯛ ꯁꯨꯝ ꯇꯧꯗꯨꯅ ꯂꯩꯔꯤꯁꯤ ꯀꯔꯤꯒꯤꯅꯣ ꯁꯥꯟꯇꯤ ꯄꯥꯝꯕ ꯅꯠꯇꯦꯕ ꯏꯔꯥꯡꯁꯤ ꯑꯁꯨꯃꯥꯏꯅ ꯁꯧꯒꯠꯍꯟꯅꯤꯡꯉꯤ ꯀꯔꯤ ꯄꯣꯂꯤꯇꯤꯛꯁꯅꯣ ꯁꯤ ꯆꯥꯎꯈꯠꯅꯤꯡꯉꯥꯏ ꯄꯣꯂꯤꯇꯤꯛꯁ ꯂꯩꯇꯦ ꯁꯨꯃꯥꯏꯅ ꯃꯌꯥꯝꯁꯤꯕꯨ ꯑꯃ ꯍꯦꯟꯅ ꯌꯦꯡꯊꯤꯍꯟꯅꯒꯦ ꯍꯥꯏꯕ꯭ꯔꯣ ꯑꯗꯨ ꯍꯟꯒꯦ ꯍꯥꯏꯕ꯭ꯔꯣ ꯏꯝꯐꯥꯜ ꯃꯅꯨꯡꯗ ꯅꯪꯒꯤ ꯃꯥꯡꯒꯣꯟꯗ ꯐꯥꯎꯕ ꯂꯣ ꯑꯦꯟ ꯑꯣꯔꯗꯔ ꯃꯦꯟꯇꯦꯟ ꯇꯧꯕ ꯉꯝꯗꯕ ꯅꯪꯅ ꯃꯣꯔꯦꯗ ꯆꯠꯂꯒ ꯃꯣꯔꯦꯗ ꯁ꯭ꯇꯦꯠ ꯐꯣꯔꯁ ꯊꯥꯖꯤꯜꯂꯒ ꯂꯣ ꯑꯦꯟ ꯑꯣꯔꯗꯔ ꯃꯦꯟꯇꯦꯟ ꯇꯧꯍꯟꯒꯦ ꯍꯥꯏꯕ ꯀꯔꯤꯅꯣ ꯅꯀꯣꯛꯇꯨ ꯅꯀꯣꯏꯒ ꯅꯀꯣꯛꯀ ꯅꯁꯛꯀ ꯇꯧꯒꯅꯨꯅꯦ ꯍꯦ ꯚꯥꯏ ꯍꯣꯔꯦꯟ ꯅꯪ ꯁꯤꯒꯅꯤꯅꯦ ꯃꯤꯟꯅ ꯍꯠꯇ꯭ꯔꯒꯁꯨ ꯅꯪ ꯅꯁꯥꯁꯦ ꯇꯤꯟ ꯃꯌꯥꯝꯅ ꯍꯤꯡꯅ ꯆꯥꯒ ꯅꯪꯁꯤ ꯁꯤꯒꯅꯤꯅꯦ ꯍꯦꯟꯅ ꯐꯠꯇꯕ ꯇꯧꯒꯅꯨ ꯃꯩꯇꯩꯒ ꯀꯨꯀꯤ ꯁꯨꯛꯀꯤ ꯃꯇꯤꯛ ꯌꯥꯝꯅ ꯅꯨꯡꯁꯤꯅꯔꯝꯃꯤ ꯅꯥꯒꯥꯒ ꯃꯩꯇꯩꯒ ꯃꯌꯥꯝꯁꯤ ꯌꯥꯝꯅ ꯅꯨꯡꯁꯤꯅꯔꯝꯃꯤ ꯍꯧꯖꯤꯛ ꯀꯨꯀꯤꯒ ꯃꯩꯇꯩ ꯁꯨꯛ ꯌꯦꯡꯊꯤꯅꯍꯟꯕꯁꯤ ꯀꯔꯤꯒꯤꯅꯣ RSSꯒꯤ ꯃꯇꯦꯡ ꯂꯧꯔꯒ ꯅꯪ ꯇꯧꯔꯤꯕꯅꯦꯕ ꯀꯅꯥꯅꯁꯨ ꯀꯥꯎꯗꯦ ꯃꯌꯥꯝꯅ ꯈꯪꯉꯦꯕ ꯁꯤ ꯕꯔꯃꯥꯗꯒꯤ ꯂꯥꯛꯑꯒ ꯀꯥꯞꯄꯅꯤ ꯐꯣꯔꯦꯟ ꯀꯨꯀꯤ ꯃꯤꯂꯤꯇꯦꯟꯁꯤꯡ ꯐꯣꯔꯦꯟꯗꯒꯤ ꯑꯗꯨ ꯑꯗꯥ ꯇꯧꯔꯒ ꯀꯥꯞꯄꯅꯤ ꯇꯧꯒꯅꯨ ꯀꯥꯟꯅꯔꯣꯏ ꯑꯆꯨꯝꯕ ꯃꯌꯥꯝꯅ ꯈꯪꯉꯤ ꯁꯨꯃꯥꯏꯅ ꯁꯦꯔꯥꯟ ꯇꯨꯔꯥꯟ ꯄꯥꯎ ꯁꯟꯗꯣꯛꯑꯒ ꯀꯨꯀꯤꯁꯤꯡꯗ ꯅꯣꯏ ꯂꯣꯏꯅ ꯇꯥꯟꯊꯣꯛꯑꯒ ꯀꯨꯀꯤꯁꯤꯡꯕꯨ ꯂꯣꯏꯅ ꯇꯨꯝꯅ ꯍꯥꯠꯇꯣꯛꯀꯦ ꯍꯥꯏꯕ꯭ꯔꯣ ꯌꯥꯔꯣꯏ ꯏꯁꯣꯔ ꯂꯩꯌꯦ ꯏꯁꯣꯔ ꯂꯣꯏꯅ ꯈꯪꯉꯤ ꯃꯩꯇꯩ ꯐꯠꯇꯦ ꯍꯥꯏꯕ ꯅꯠꯇꯦ ꯃꯩꯇꯩ ꯌꯥꯝ ꯐꯩ ꯀꯨꯀꯤꯁꯤꯡꯕꯨ ꯏꯝꯐꯥꯜ ꯃꯅꯨꯡꯗ ꯌꯥꯝꯅ ꯀꯟꯕꯤ ꯈꯪꯉꯦ ꯑꯗꯨꯕꯨ ꯃꯩꯇꯩꯒ ꯀꯨꯀꯤ ꯌꯦꯡꯊꯤꯅꯍꯟꯕꯁꯦ ꯕꯤꯔꯟ ꯅꯪꯅꯅꯤꯀꯣ ꯇꯧꯔꯤꯁꯦ ꯅꯪꯅꯅꯤ ꯑꯗꯨꯅ ꯑꯁꯤꯒꯨꯝꯕ ꯐꯠꯇꯕ ꯃꯤꯁꯤ
इतिहास याम कुइन हिंगदबने हिटलर से सियरबने मसा मथन सुसाइड तौरगा कापथलरगा मा सिबने एलेक्जेंडर से याम फाउ सावाने कांग मन चिगा मलेरिया दे सिबने को अदुल तौगनो शांति लाखन के आरेगदी मोरे दिगी एखोई करे हैगनी नन मैतेइस मयामदु पुथो नोय मैतेगा कुकी कापथनरो कायदे अदुबो एखोई नन मैतेइसिंग अदो एखोई नन मैतेइसिंग असे नोयगी कुकीगा मैतेगो सिन इरांग असिदा एखोइबु यावहनगुनो सुबे यावहनगुनो नत्रगना कुकी सिंगना हाइबगुमना मैते कम्युनल फोर्स सिंग अदु पूरागा आदो विद्रो तोरो नन कनो न्यूट्रल फोर्स हाइबदि खोय नागाने अदुगा मैते ने असोरे नागाने अदुगा पांगल ने गोरखा ने होय नन मैते मयाम पोस्टिंग तोरो आदा अदु बितारेगदि कनाने सु खुद थोक नवाय खुद सो नवाय इस इंटरनेशनल बाउंड्री बॉर्डर सी शांति लाकने अरे सी फतबो थमो फतबो वाखल तौगनु को मरमदि इसोर लेबने